ꯑꯍꯥꯟꯕꯃꯛꯇꯗ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔ ꯑꯁꯤꯒꯤ ꯃꯅꯨꯡꯗ ꯂꯩꯔꯤꯕ ꯑꯃꯗꯤ ꯃꯅꯤꯄꯨꯔꯒꯤ ꯃꯄꯥꯟꯗ ꯂꯩꯈ꯭ꯔꯕ ꯃꯤꯇꯩꯂꯣꯟ, ꯃꯤꯇꯩ ꯃꯌꯦꯛꯄꯨ ꯅꯨꯡꯁꯤꯖꯕ ꯈꯨꯗꯤꯡꯃꯛ ꯉꯥꯡꯈꯝ ꯄ꯭ꯔꯦꯃꯦꯁꯣꯔꯅ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔꯁ ꯍꯥꯏꯅ ꯀꯧꯖꯩ꯫ ꯉꯁꯤ ꯅꯩꯅꯒꯗꯕ ꯑꯁꯤ ꯃꯤꯇꯩꯂꯣꯟꯒꯤ ꯋꯥꯍꯩ ꯊꯪꯅꯥꯎ, ꯍꯥꯏꯕꯗꯤ ꯃꯤꯇꯩꯂꯣꯟꯒꯤ ꯋꯥꯍꯩ ꯃꯊꯪ ꯃꯅꯥꯎ, ꯏꯪꯂꯤꯁꯇ ꯍꯥꯏꯔꯒ ꯃꯤꯇꯩꯂꯣꯟ ꯗꯤꯛꯁꯅꯥꯔꯤ, ꯃꯁꯤꯒꯤ ꯃꯇꯥꯡꯗ ꯅꯩꯅꯖꯒꯗꯕꯅꯤ꯫ ꯉꯁꯤ ꯅꯩꯅꯖꯒꯗꯕ ꯑꯁꯤꯒꯤ ꯄꯦꯖ ꯅꯝꯕꯔ 26ꯅꯤ꯫ ꯄꯦꯖ ꯅꯝꯕꯔ 26꯫ ꯑꯗꯨꯗꯤ ꯑꯩ ꯍꯧꯖꯤꯛ ꯃꯊꯪ ꯃꯊꯪ ꯅꯩꯅꯖꯔꯛꯂꯒꯦ꯫ ꯃꯤꯇꯩꯂꯣꯟ ꯋꯥꯍꯩ ꯊꯪꯅꯥꯎ, ꯃꯤꯇꯩꯂꯣꯟ ꯗꯤꯛꯁꯅꯥꯔꯤ, 108ꯁꯨꯕ ꯋꯥꯔꯗꯇ, ꯋꯥꯍꯩꯗ, 108ꯀꯤ ꯃꯃꯥꯡꯒꯤ ꯋꯥꯔꯗꯁꯤꯡ ꯑꯗꯨꯗꯤ ꯃꯃꯥꯡꯒꯤ ꯑꯞꯂꯣꯗ ꯇꯧꯕꯗ ꯌꯥꯎꯖꯈ꯭ꯔꯦ꯫ ꯑꯗꯨꯅ 108ꯁꯨꯕ ꯋꯥꯔꯗꯇ, ꯋꯥꯍꯩꯗ ꯀꯌꯥꯝꯂꯩ, ꯀꯌꯥꯝꯂꯩ, ꯃꯤꯡꯇꯥꯛ, ꯅꯥꯎꯟ꯫ ꯃꯅꯥ ꯀꯨꯞꯄ ꯇꯤꯡꯈꯪ ꯄꯥꯟꯕ ꯎ ꯃꯈꯜ ꯑꯃ꯫ ꯏꯪꯂꯤꯁꯀꯤ ꯃꯌꯦꯛꯇ ꯏꯕ ꯃꯤꯇꯩꯂꯣꯟꯒꯤ ꯈꯣꯟꯊꯣꯛ ꯑꯗꯨꯗꯤ ꯃꯅꯥ ꯀꯨꯞꯄ ꯇꯤꯡꯈꯪ ꯄꯥꯟꯕ ꯎ ꯃꯈꯜ ꯑꯃ꯫ ꯏꯪꯂꯤꯁꯀꯤ ꯃꯤꯅꯤꯡꯗ, "A thorny tree having a small leaves." ꯃꯊꯪꯗ 109ꯁꯨꯕ ꯋꯥꯍꯩꯗ, ꯋꯥꯔꯗꯇ, ꯀꯌꯥ, ꯀꯌꯥ, ꯊꯧꯑꯣꯡ ꯇꯥꯛ, ꯑꯦꯗꯚꯥꯔꯕ꯫ ꯃꯁꯤꯡ ꯀꯌꯥꯝ ꯌꯥꯝꯕ꯫ ꯏꯪꯂꯤꯁꯇ ꯏꯕ ꯃꯤꯇꯩꯂꯣꯟꯒꯤ ꯈꯣꯟꯊꯣꯛꯇ ꯃꯁꯤꯡ ꯀꯌꯥꯝ ꯌꯥꯝꯕ꯫ ꯏꯪꯂꯤꯁꯀꯤ ꯋꯥꯔꯗ ꯃꯤꯅꯤꯡꯗ, "How many?" ꯃꯊꯪꯗ 110, 110ꯁꯨꯕ ꯋꯥꯔꯗꯇ ꯀꯌꯥ ꯌꯥꯝꯕ, ꯀꯌꯥ ꯌꯥꯝꯕ, ꯊꯧꯑꯣꯡ ꯇꯥꯛ, ꯑꯦꯗꯚꯥꯔꯕ꯫ ꯃꯁꯤꯡ ꯀꯌꯥ, ꯃꯁꯤꯡ ꯀꯌꯥ꯫ ꯏꯪꯂꯤꯁꯀꯤ ꯃꯤꯅꯤꯡꯗ, "How much?" ꯑꯗꯨꯗꯤ ꯑꯩ ꯍꯧꯖꯤꯛ ꯃꯈꯥ ꯇꯥꯕ ꯑꯣꯏꯅ ꯃꯊꯪꯒꯤ ꯋꯥꯍꯩ ꯑꯗꯣ ꯑꯃꯨꯛ ꯃꯊꯪ ꯃꯊꯪ ꯍꯥꯏꯖꯔꯛꯀꯦ꯫ ꯃꯊꯪꯒꯤ ꯋꯥꯔꯗ ꯍꯥꯏꯗ꯭ꯔꯤꯉꯩꯒꯤ ꯃꯃꯥꯡꯗ ꯃꯦꯞ ꯑꯁꯤꯒꯤ ꯃꯇꯥꯡꯗ ꯍꯥꯏꯐꯦꯠꯇꯪ ꯍꯥꯏꯔꯛꯀꯦ꯫ This is the map of Manipur. Meiteilon is the state language of Manipur. Meiteilon is also known as Manipuri language. Manipuri language is the state language of Manipur. So, Meiteilon is the state language of Manipur. Manipur is a state of India present in the northeastern side of India. 111ꯁꯨꯕ ꯋꯥꯍꯩꯗ ꯑꯃꯨꯛ ꯍꯥꯏꯖꯔꯛꯀꯦ꯫ 111ꯁꯨꯕ ꯋꯥꯍꯩꯗ ꯀꯌꯥ, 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 ꯊꯧꯑꯣꯡ ꯇꯥꯛ, ꯑꯦꯗꯚꯥꯔꯕ, ꯃꯁꯤꯡ ꯌꯥꯝꯅ, ꯃꯁꯤꯡ ꯌꯥꯝꯅ, ꯏꯪꯂꯤꯁꯀꯤ ꯃꯤꯅꯤꯡꯗ ꯍꯥꯎ ꯃꯆ꯫ 112ꯁꯨꯕ ꯋꯥꯍꯩꯗ ꯀꯌꯥꯃꯨꯛ, ꯀꯌꯥꯃꯨꯛ, ꯃꯤꯡꯇꯦꯛ ꯌꯥꯏ, ꯑꯦꯗꯖꯦꯛꯇꯤꯚ, ꯀꯌꯥꯃꯔꯨꯝ, ꯀꯌꯥꯃꯔꯨꯝ, ꯏꯪꯂꯤꯁꯀꯤ ꯃꯤꯅꯤꯡꯗ ꯁꯦꯚꯔꯦꯜ꯫ 113ꯁꯨꯕ ꯋꯥꯍꯩꯗ ꯀꯌꯥꯅꯣ, ꯀꯌꯥꯅꯣ, ꯊꯧꯑꯣꯡ ꯇꯥꯛ, ꯑꯦꯗꯚꯥꯔꯕ, ꯃꯁꯤꯡ ꯀꯌꯥ꯫ ꯏꯪꯂꯤꯁꯀꯤ ꯃꯌꯦꯛꯇ ꯃꯤꯇꯩꯂꯣꯟꯒꯤ ꯈꯣꯟꯊꯣꯛꯁꯤ ꯏꯊꯣꯛꯄꯗ ꯃꯁꯤꯡ ꯀꯌꯥ, ꯍꯥꯎ ꯃꯆ꯫ 114ꯁꯨꯕ ꯋꯥꯍꯩꯗ ꯀꯌꯥꯠ, ꯀꯌꯥꯠ, ꯃꯤꯡꯇꯥꯛ, ꯅꯥꯎꯟ, ꯍꯛꯆꯥꯡꯒꯤ ꯇꯣꯉꯥꯟ ꯇꯣꯉꯥꯟꯕ ꯃꯐꯝ, ꯍꯛꯆꯥꯡꯒꯤ ꯇꯣꯉꯥꯟ ꯇꯣꯉꯥꯟꯕ ꯃꯐꯝ, ꯏꯪꯂꯤꯁꯀꯤ ꯋꯥꯔꯗ ꯃꯤꯅꯤꯡꯗ different parts of the body꯫ ꯃꯈꯥ ꯇꯥꯕꯗꯤ ꯏꯪꯂꯤꯁ ꯃꯌꯦꯛꯇ ꯏꯊꯣꯛꯏꯕ ꯃꯤꯇꯩꯂꯣꯟꯒꯤ ꯃꯌꯦꯛꯁꯤꯡ ꯑꯁꯦ, ꯃꯤꯇꯩ ꯃꯌꯦꯛꯁꯤꯡ ꯑꯁꯤ ꯏꯪꯂꯤꯁꯇ ꯃꯇꯧ ꯀꯔꯝ ꯇꯧꯅ ꯏꯊꯣꯛꯀꯗꯒꯦ ꯍꯥꯏꯕꯒꯤ ꯃꯇꯥꯡꯗ ꯃꯈꯥ ꯇꯥꯅ ꯑꯃꯨꯛ ꯍꯥꯏꯖꯔꯛꯀꯦ꯫ ꯃꯤꯇꯩꯂꯣꯟ ꯌꯦꯛꯆꯜꯂꯣꯟ, ꯃꯤꯇꯩꯂꯣꯟ ꯁ꯭ꯄꯦꯂꯤꯡ꯫ ꯑꯦꯁꯇꯔꯤꯛ 1ꯒꯤꯗꯩꯗ ꯄꯥꯟꯕ ꯍꯥꯏꯔꯤꯕ ꯋꯥꯍꯩ ꯑꯁꯤꯒꯤ ꯃꯇꯥꯡꯗ ꯍꯥꯏꯖꯔꯛꯀꯗꯕꯅꯤ꯫ ꯄꯥꯟꯕ ꯍꯥꯏꯔꯤꯕ ꯋꯥꯍꯩ ꯑꯁꯤꯒꯤ ꯃꯇꯥꯡꯗ ꯁꯟꯗꯣꯛꯅ ꯍꯥꯏꯖꯔꯛꯀꯦ꯫ ꯄꯥꯟꯕ, ꯄꯥꯟꯕ, ꯊꯧꯇꯥꯛ, ꯚꯥꯕ꯫ 1.1ꯗ ꯑꯦꯁꯇꯔꯤꯛ 2ꯗ ꯃꯍꯩ ꯄꯥꯟꯕ ꯍꯥꯏꯕꯒꯤ ꯃꯇꯥꯡꯁꯤꯗ, ꯄꯥꯟꯕꯒꯤ ꯃꯇꯥꯡꯁꯤꯗꯩꯗ ꯍꯥꯟꯅ ꯅꯩꯅꯖꯔꯛꯀꯦ꯫ ꯃꯍꯩ ꯄꯥꯟꯕ, ꯃꯍꯩ ꯄꯥꯟꯕ, ꯊꯧꯇꯥꯛ, ꯚꯥꯕ, bear yields of fruit, crops꯫ ꯁꯤ ꯃꯇꯥꯡꯗ ꯄꯥꯟꯕ ꯍꯥꯏꯔꯤꯕꯁꯤ ꯎꯍꯩ ꯅꯠꯇ꯭ꯔꯒ ꯃꯍꯩ ꯃꯔꯣꯡ ꯄꯥꯟꯕ ꯍꯥꯏꯕꯒꯤ ꯋꯥꯍꯟꯊꯣꯛꯅꯤ꯫ ꯁꯤꯗ ꯄꯥꯟꯕ ꯍꯥꯏꯔꯤꯕꯁꯤ P A A, ꯁꯤꯗ A ꯑꯅꯤ ꯌꯥꯎꯏ ꯄꯥꯟꯕ ꯍꯥꯏꯕꯁꯤꯗ꯫ 1.2ꯗ ꯍꯥꯏꯗꯤ ꯅꯣꯡꯃꯩ ꯃꯔꯨꯅ ꯄꯥꯟꯕ ꯍꯥꯏꯕꯗꯤ ꯄꯥꯟꯕꯒꯤ ꯍꯥꯏꯕ ꯋꯥꯍꯟꯊꯣꯛ ꯑꯁꯦ ꯅꯣꯡꯃꯩ ꯃꯔꯨꯅ ꯄꯥꯟꯕ ꯍꯥꯏꯕꯗꯁꯨ ꯁꯤꯖꯤꯟꯅꯩ꯫ ꯅꯣꯡꯃꯩ ꯃꯔꯨꯅ ꯄꯥꯟꯕ, ꯊꯧꯇꯥꯛ, ꯚꯥꯕ, hit strike by bullet꯫ ꯍꯥꯏꯗꯤ ꯑꯍꯨꯝꯁꯨꯕꯗ 1.3ꯗ ꯂꯩꯕꯥꯛ ꯉꯥꯛꯄ ꯍꯥꯏꯕꯗꯤ ꯄꯥꯟꯕ ꯍꯥꯏꯔꯤꯕ ꯋꯥꯍꯩ ꯑꯁꯦ ꯂꯩꯕꯥꯛ ꯉꯥꯛꯄ ꯍꯥꯏꯕ ꯑꯁꯤꯒꯁꯨ ꯃꯥꯟꯅꯩ꯫ ꯂꯩꯕꯥꯛ ꯉꯥꯛꯄ, ꯊꯧꯇꯥꯛ, ꯚꯥꯕ, rule, reign or govern꯫ ꯃꯁꯤꯅ ꯄꯥꯟꯕ ꯍꯥꯏꯔꯤꯕ ꯏꯪꯂꯤꯁꯇ ꯏꯔꯤꯕ ꯋꯥꯍꯩꯁꯤꯡ ꯑꯁꯦ, ꯍꯥꯏꯕꯗꯤ ꯄꯥꯟꯕ ꯍꯥꯏꯕꯒꯤ ꯏꯪꯂꯤꯁꯇ ꯏꯊꯣꯔꯛꯄ ꯃꯇꯝꯗ Pꯗ A A ꯌꯥꯎꯔꯤꯕ ꯄꯥꯟꯕ ꯍꯥꯏꯕ ꯋꯥꯍꯩ ꯑꯁꯤꯅ ꯋꯥꯍꯟꯊꯣꯛ ꯑꯍꯨꯝ ꯊꯣꯛꯅ ꯍꯟꯗꯣꯛꯄ ꯌꯥꯏ꯫ ꯑꯗꯨꯅ ꯃꯍꯩ ꯄꯥꯟꯕ ꯍꯥꯏꯕ ꯑꯃ, ꯅꯣꯡꯃꯩ ꯃꯔꯨꯅ ꯄꯥꯟꯕ ꯍꯥꯏꯕ ꯑꯃ, ꯂꯩꯕꯥꯛ ꯉꯥꯛꯄ ꯍꯥꯏꯕ ꯑꯃ꯫ ꯑꯅꯤꯁꯨꯕꯗ 1.1Bꯗ ꯑꯩꯈꯣꯏꯅ ꯄꯟꯕ ꯍꯥꯏꯕ, ꯍꯥꯏꯕꯗꯤ P A A ꯑꯣꯏꯕꯩ ꯃꯍꯨꯠꯇ P Aꯗꯪ ꯑꯣꯏꯔꯝ ꯇꯥꯔꯒꯗꯤ, P A N B Aꯅ ꯁꯨꯃꯥꯏꯅ ꯑꯣꯏꯔꯝꯕ ꯇꯥꯔꯒꯗꯤ, A A ꯑꯣꯏꯕꯒꯤ ꯃꯍꯨꯠꯇ, ꯑꯗꯨ ꯇꯥꯔꯒꯗꯤ ꯃꯥꯏ ꯋꯥꯍꯟꯊꯣꯛꯁꯦ ꯑꯃꯨꯛ ꯍꯥꯏꯖꯔꯛꯀꯦ꯫ ꯄꯟꯕ, ꯄꯟꯕ, ꯊꯧꯇꯥꯛ, ꯚꯥꯕ, ꯋꯥ ꯉꯥꯡꯕ, ꯋꯥ ꯉꯥꯡꯕ, ꯊꯧꯇꯥꯛ, ꯚꯥꯕ, ꯃꯦꯟꯁꯟ, ꯁꯦ, ꯍꯥꯏꯕꯗꯤ ꯀꯔꯤꯒꯨꯝꯕ ꯋꯥꯍꯩ ꯑꯃ ꯉꯥꯡꯕ, ꯑꯗꯣ ꯄꯟꯕ ꯍꯥꯏꯔꯒꯁꯨ ꯈꯪꯅꯩ, ꯄꯟꯕ ꯍꯥꯏꯅ ꯑꯗꯨꯃꯥꯏꯅꯁꯨ ꯐꯣꯡꯗꯣꯛꯅꯩ꯫ ꯃꯊꯪꯗ ꯑꯦꯁꯇꯔꯤꯛ 2.2ꯗ ꯑꯃꯨꯛ ꯉꯥꯏꯍꯥꯛ ꯂꯩꯕ, ꯍꯥꯏꯕꯗꯤ ꯄꯟꯕ ꯍꯥꯏꯔꯤꯕꯁꯦ ꯋꯥ ꯉꯥꯡꯕ, ꯁꯤꯒꯤ ꯋꯥꯍꯟꯊꯣꯛ ꯄꯤꯕꯗ ꯅꯠꯇꯅ ꯉꯥꯏꯍꯥꯛ ꯂꯩꯕꯗꯁꯨ ꯐꯣꯡꯗꯣꯛꯏ꯫ ꯍꯧꯇꯥꯛ ꯚꯔꯕ, ꯁ꯭ꯇꯦ ꯁꯝ ꯇꯥꯏꯝ, ꯉꯥꯏꯍꯥꯛ ꯂꯩꯕꯗꯁꯨ ꯑꯩꯈꯣꯏꯅ ꯄꯟꯕ ꯍꯥꯏꯔꯤꯕ ꯋꯥꯍꯩ ꯑꯁꯦ ꯁꯤꯖꯤꯟꯅꯩ꯫ ꯉꯥꯏꯍꯥꯛ ꯄꯟꯕ ꯍꯥꯏꯗꯤ ꯉꯥꯏꯍꯥꯛ ꯂꯩꯕ ꯍꯥꯏꯕꯁꯤ ꯄꯟꯕ ꯍꯥꯏꯕꯁꯤꯒ ꯃꯥꯟꯅꯩ꯫ ꯁꯤꯗꯩꯗ ꯃꯈꯥ ꯇꯥꯕ ꯑꯃꯨꯛ ꯍꯥꯏꯖꯔꯛꯀꯦ꯫ ꯄꯥꯟꯕ ꯍꯥꯏꯕꯁꯤꯃ, ꯄꯟꯕ ꯍꯥꯏꯕꯁꯤꯃ, ꯄꯥꯟꯕ ꯍꯥꯏꯕꯁꯤꯃ ꯑꯦꯁꯇꯔꯤꯛ 1ꯗ ꯄꯥꯟꯕ ꯍꯥꯏꯔꯦ꯫ ꯑꯦꯁꯇꯔꯤꯛ ꯅꯝꯕꯔ 3ꯗꯅ ꯄꯟꯕ ꯍꯥꯏꯕ꯫ ꯑꯦꯁꯇꯔꯤꯛ ꯅꯝꯕꯔ 3ꯁꯦ, ꯁꯤꯗꯩꯅ ꯄꯟꯕ ꯍꯥꯏꯕ꯫ ꯑꯗꯣ ꯑꯅꯤꯒꯤ ꯈꯦꯠꯅꯕꯁꯤ ꯀꯔꯤꯅꯣ ꯍꯥꯏꯕꯗ, ꯄꯥꯟꯕ ꯍꯥꯏꯕꯗꯤ ꯔꯥꯏꯖꯤꯡ ꯇꯣꯟꯅꯤ, ꯑꯌꯥꯡꯕ, ꯑꯋꯥꯡꯕ, ꯑꯁꯥꯡꯕ ꯈꯪꯅꯩ꯫ ꯑꯗꯨꯒ PA ꯈꯛꯇꯪ ꯑꯣꯏꯔꯕꯗꯤ ꯄꯟꯕ ꯍꯥꯏꯕ ꯃꯇꯝꯗ ꯁꯤ ꯐꯣꯂꯤꯡ ꯇꯣꯟꯅꯤ, ꯑꯔꯨꯝꯕ, ꯑꯅꯦꯝꯕ, ꯑꯇꯦꯟꯕ ꯍꯥꯏꯅ ꯈꯪꯅꯩ꯫ ꯑꯗꯩ ꯃꯈꯥ ꯇꯥꯕ ꯑꯃꯨꯛ ꯍꯥꯏꯖꯔꯛꯀꯦ꯫ ꯍꯧꯖꯤꯛꯀꯤ ꯄꯟꯕ ꯍꯥꯏꯔꯤꯕ ꯋꯥꯍꯩ ꯑꯁꯤꯒꯤ ꯑꯇꯣꯞꯄ ꯋꯥꯍꯟꯊꯣꯛꯁꯨ ꯂꯩ꯫ ꯍꯧꯖꯤꯛ ꯄꯤꯔꯤꯕ ꯋꯥꯍꯟꯊꯣꯛ ꯑꯅꯤ ꯑꯁꯦ, ꯍꯥꯏꯕꯗꯤ ꯀꯩꯅꯣ, ꯋꯥ ꯉꯥꯡꯕ ꯅꯠꯇ꯭ꯔꯒ ꯉꯥꯏꯍꯥꯛ ꯂꯩꯕ ꯍꯥꯏꯕ ꯑꯁꯤꯗ ꯅꯠꯇꯅ ꯑꯇꯣꯞꯄ ꯋꯥꯍꯟꯊꯣꯛ ꯑꯃꯁꯨ ꯂꯩ ꯄꯟꯕ ꯍꯥꯏꯕꯁꯤꯒꯤ꯫ ꯑꯁꯤꯒꯤ ꯃꯇꯥꯡꯗ ꯑꯃꯨꯛ ꯍꯥꯏꯖꯔꯛꯀꯦ꯫ ꯁꯤꯗꯩꯗ 2.3ꯗ, 2(3)ꯁꯤꯗꯩꯗ, 2/3ꯁꯤꯗꯩꯗ, ꯍꯥꯏꯗꯤ ꯇꯥꯗꯕ ꯍꯥꯏꯕꯗꯤ ꯀꯩꯅꯣ? ꯄꯟꯕ ꯍꯥꯏꯕꯒꯤ ꯋꯥꯍꯟꯊꯣꯛ ꯑꯍꯨꯝꯁꯨꯕꯗ ꯇꯥꯗꯕ, ꯊꯧꯇꯥꯛ ꯚꯔꯕ, ꯌꯧꯐꯝ ꯊꯣꯛꯄ ꯃꯐꯝ ꯌꯧꯗꯕ, entangle, block, not reach to the proper place, ꯍꯥꯏꯕꯗꯤ ꯑꯩꯈꯣꯏꯅ ꯇꯦꯂꯪꯒꯥꯒꯨꯝꯕ ꯎꯒꯨꯝꯕꯗ ꯄꯟꯕ ꯃꯇꯝꯗ ꯃꯥꯁꯤ ꯂꯩꯃꯥꯏꯗ ꯌꯧꯗꯕꯤꯗ ꯎꯗ ꯄꯜꯂ ꯂꯩꯈꯤꯕꯗꯣ, ꯑꯗꯨꯅ ꯄꯟꯕ ꯍꯥꯏꯕ ꯃꯇꯝꯁꯤꯗ ꯁꯤꯒꯨꯝꯕ ꯃꯇꯝꯗꯁꯨ ꯋꯥꯍꯩ ꯑꯁꯦ ꯁꯤꯖꯤꯟꯅꯩ꯫ ꯍꯥꯏꯕꯗꯤ ꯄꯟꯕ ꯍꯥꯏꯕꯁꯤꯅ ꯋꯥꯍꯟꯊꯣꯛꯁꯦ ꯑꯍꯨꯝ ꯄꯨꯊꯣꯛꯄ ꯌꯥꯏ꯫ ꯑꯃꯅ ꯄꯟꯕ, ꯋꯥ ꯉꯥꯡꯕ, ꯑꯃꯅ ꯉꯥꯏꯍꯥꯛ ꯂꯩꯕ, ꯑꯩ ꯃꯐꯝꯗ ꯉꯥꯏꯍꯥꯛ ꯂꯩꯕ, ꯑꯗꯨꯁꯨ ꯄꯟꯕ ꯍꯥꯏ꯫ ꯑꯗꯨꯒ ꯇꯥꯗꯕ ꯍꯥꯏꯕ ꯑꯁꯤꯗꯁꯨ ꯑꯩꯈꯣꯏꯅ ꯀꯔꯤ, ꯌꯧꯐꯝ ꯊꯣꯛꯄ ꯃꯐꯝ ꯌꯧꯗꯕ ꯄꯟꯕ ꯍꯥꯏꯕ ꯑꯁꯤꯗꯁꯨ ꯋꯥꯍꯟꯊꯣꯛꯁꯨ ꯑꯍꯨꯝ ꯂꯩ꯫ ꯃꯈꯥ ꯇꯥꯔꯛꯄ ꯇꯥꯗꯕ ꯍꯥꯏꯕꯁꯤꯗ ꯋꯥꯍꯟꯊꯣꯛꯁꯤ ꯊꯧꯇꯥꯛ ꯚꯔꯕ, ꯌꯧꯐꯝ ꯊꯣꯛꯄ ꯃꯐꯝ ꯌꯧꯗꯕ, entangle, block, not reach to the proper place ꯍꯥꯏꯕ꯫ ꯑꯗꯨꯅ ꯇꯥꯗꯕ ꯍꯥꯏꯕꯁꯤ ꯇꯦꯂꯪꯒꯥꯒꯨꯝꯕꯅꯆꯤꯡꯕ ꯂꯩꯃꯥꯏ ꯌꯧꯗꯕꯤꯗ ꯎꯗꯒꯨꯝꯕ ꯄꯟꯕꯗꯣ, ꯁꯨꯃꯥꯏꯅ ꯃꯁꯤꯕꯨ ꯄꯟꯕꯗꯁꯨ ꯈꯪꯅꯩ꯫ ꯃꯔꯝ ꯑꯁꯤꯅ ꯄꯟꯕ ꯍꯥꯏꯕꯁꯤ ꯋꯥꯍꯟꯊꯣꯛ ꯑꯍꯨꯝ ꯁꯨꯔꯦ꯫ ꯑꯗꯨꯗꯤ ꯀꯩꯅꯣ? ꯄꯟꯕ ꯍꯥꯏꯕꯁꯤꯅ ꯋꯥ ꯉꯥꯡꯕ ꯁꯤꯗꯁꯨ ꯁꯤꯖꯤꯟꯅꯔꯦ, ꯑꯗꯨꯒ ꯉꯥꯏꯍꯥꯛ ꯂꯩꯕ, ꯍꯥꯏꯗꯤ ꯃꯐꯝ ꯑꯃꯗ ꯂꯩꯕꯗꯁꯨ ꯈꯪꯅꯔꯦ꯫ ꯑꯗꯨꯒ ꯑꯇꯣꯞꯄ ꯑꯃꯅ ꯇꯥꯗꯕ, ꯍꯥꯏꯕꯗꯤ ꯌꯧꯐꯝ ꯊꯣꯛꯄ ꯃꯐꯝ ꯌꯧꯗꯕ꯫ ꯍꯥꯏꯔꯤꯕ ꯋꯥꯍꯟꯊꯣꯛ ꯑꯍꯨꯝ ꯑꯁꯦ ꯄꯟꯕ ꯍꯥꯏꯕꯁꯤꯅ ꯐꯣꯡꯗꯣꯛꯏ꯫ ꯃꯊꯪꯗ ꯑꯃꯨꯛ ꯑꯦꯁꯇꯔꯤꯛ 2 ꯑꯣꯕ꯭ꯂꯤꯛ 1 ꯁꯤꯗ ꯃꯍꯩ ꯍꯥꯏꯕꯒꯤ ꯃꯇꯥꯡꯁꯤꯅꯤ꯫ ꯑꯦꯁꯇꯔꯤꯛ ꯅꯝꯕꯔ 2 ꯁꯤꯗ ꯃꯍꯩ ꯍꯥꯏꯔꯦ꯫ ꯁꯤꯗꯩꯁꯤꯗ ꯂꯨꯝ ꯇꯞꯄꯤ, ꯁꯤꯗꯅ ꯂꯨꯝ ꯇꯞꯇꯦ꯫ ꯁꯤꯅ ꯔꯥꯏꯖꯤꯡ ꯇꯣꯟꯅꯤ, ꯁꯤꯅ ꯐꯣꯂꯤꯡ ꯇꯣꯟꯅꯤ꯫ ꯑꯗꯨꯅ ꯐꯣꯂꯤꯡ ꯇꯣꯟꯅ ꯃꯈꯥꯗ ꯍꯥꯏꯖꯔꯛꯀꯦ꯫ ꯑꯍꯥꯟꯕꯗ ꯔꯥꯏꯖꯤꯡ ꯇꯣꯟꯁꯤꯗꯤ ꯃꯍꯩ ꯍꯥꯏꯇꯥꯔꯒꯗꯤ ꯃꯤꯡꯇꯥꯛꯅꯤ, ꯅꯥꯎꯟꯅꯤ꯫ ꯑꯗꯨꯅ ꯆꯩꯅꯞꯁꯤ, ꯍꯥꯏꯗꯤ ꯏꯪꯂꯤꯁꯇ ꯍꯥꯏꯔꯒ ꯁꯦꯀꯦꯟꯗꯔꯤ ꯁꯤꯝꯕꯣꯜ ꯑꯁꯦ ꯔꯥꯏꯖꯤꯡ ꯇꯣꯟꯅꯤ, EIꯒ ꯃꯥꯟꯅꯩ꯫ ꯑꯗꯨ ꯁꯤꯗ ꯃꯍꯩ ꯍꯥꯏꯇꯥꯔꯒꯗꯤ ꯃꯥꯒꯤ ꯋꯥꯍꯟꯊꯣꯛꯁꯤ ꯇꯝꯗꯨꯅ ꯐꯪꯕ ꯂꯧꯁꯤꯡ, ꯇꯝꯗꯨꯅ ꯐꯪꯕ ꯂꯧꯁꯤꯡ, learning, knowledge got by study, ꯍꯥꯏꯗꯤ ꯀꯔꯤꯒꯨꯝꯕ ꯑꯃ ꯇꯝꯃꯒ ꯐꯪꯕ ꯂꯧꯁꯤꯡꯗꯣ ꯑꯗꯨ ꯀꯔꯤ ꯀꯧꯕ? ꯃꯍꯩ ꯀꯧꯏ꯫ ꯍꯥꯏꯔꯤꯕ ꯃꯍꯩ ꯑꯁꯦ ꯔꯥꯏꯖꯤꯡ ꯇꯣꯟꯗ ꯁꯤꯖꯤꯟꯅꯩ, ꯁꯤꯗꯩꯗ ꯂꯨꯝ ꯌꯥꯎꯗꯦ꯫ ꯀꯔꯤꯒꯨꯝꯕ ꯂꯨꯝ ꯌꯥꯎꯔꯛ ꯇꯥꯔꯒꯗꯤ, ꯁꯤꯗ ꯁꯤꯖꯤꯟꯅꯔꯤꯕ ꯁꯨꯃꯥꯏꯅ ꯂꯨꯝ ꯌꯥꯎꯔꯛ ꯇꯥꯔꯒꯗꯤ ꯃꯍꯩ ꯍꯥꯏ, ꯃꯤꯡꯇꯥꯛꯅꯤ, ꯅꯥꯎꯟꯅꯤ꯫ ꯑꯗꯨꯅ ꯆꯩꯅꯞꯁꯤꯗꯩꯗ ꯂꯨꯝ ꯇꯞꯄꯦ, ꯍꯥꯏꯕꯗꯤ ꯏꯪꯂꯤꯁꯇ ꯍꯥꯏꯔꯒ ꯁꯦꯀꯦꯟꯗꯔꯤ ꯁꯤꯝꯕꯣꯜ ꯑꯣꯏꯔꯤꯕ ꯆꯩꯇꯞꯁꯤꯗꯩꯗ ꯂꯨꯝ ꯇꯞꯄꯦ꯫ ꯃꯁꯤ ꯐꯣꯂꯤꯡ ꯇꯣꯟꯅꯤ꯫ ꯃꯁꯤꯒ ꯀꯔꯤ ꯃꯥꯟꯅꯔꯦ? ꯏꯪꯂꯤꯁꯀꯤ EIꯗ ꯃꯈꯥꯗ ꯐꯩꯅ ꯍꯣꯔꯥꯏꯖꯣꯟꯇꯦꯜ ꯂꯥꯏꯟ ꯑꯃ ꯆꯤꯡꯉꯤ꯫ ꯑꯗꯨꯅ ꯂꯨꯝ ꯍꯥꯞꯇꯥꯔꯒꯗꯤ ꯐꯩꯅ ꯍꯣꯔꯥꯏꯖꯣꯟꯇꯦꯜ ꯂꯥꯏꯟ ꯆꯤꯡꯒꯅꯤ꯫ ꯑꯗꯨꯒ ꯂꯨꯝ ꯍꯥꯞꯇ ꯇꯥꯔꯒꯗꯤ, ꯑꯌꯥꯡꯕꯗ ꯁꯤꯖꯤꯟꯅꯕ ꯑꯣꯏꯇꯥꯔꯒꯗꯤ ꯃꯁꯦ ꯃꯈꯥꯗ ꯐꯩꯅ ꯂꯥꯏꯟ ꯆꯤꯡꯉꯣꯏ꯫ ꯁꯤꯗꯅ ꯐꯩꯅ ꯂꯥꯏꯟ ꯆꯤꯡꯒꯅꯤ꯫ ꯃꯁꯤ ꯀꯔꯤꯒꯤꯅꯣ? ꯐꯣꯂꯤꯡ ꯇꯣꯟ ꯑꯣꯏꯕꯒꯤꯅꯤ꯫ ꯑꯗꯨꯅ ꯃꯍꯩ ꯍꯥꯏꯕꯁꯤꯗꯩꯗ ꯐꯣꯂꯤꯡ ꯇꯣꯟ ꯑꯣꯏꯕ ꯃꯇꯝꯁꯤꯗꯩꯗ ꯎꯍꯩ ꯍꯥꯏꯕ ꯋꯥꯍꯩꯁꯤ ꯁꯤꯖꯤꯟꯅꯕ ꯃꯇꯝꯗ ꯌꯦꯡꯉꯣ, ꯃꯤꯡꯇꯥꯛꯅꯤ, ꯅꯥꯎꯟꯅꯤ, ꯐꯨꯔꯤꯠꯅꯤ꯫ ꯑꯅꯤꯁꯨꯕꯗ ꯑꯐ ꯐꯠꯇ ꯐꯜ, ꯑꯐ ꯐꯠꯇ ꯐꯜ, ꯊꯧꯇꯥꯛ, ꯚꯔꯕ, ꯐꯣꯂꯣ ꯂꯣꯖꯤꯀꯦꯜ ꯀꯟꯁꯦꯀ꯭ꯋꯦꯟꯁ, ꯃꯤꯡꯇꯥꯛ, ꯅꯥꯎꯟ, ꯑꯊꯣꯛꯄ, ꯑꯊꯣꯛꯄ, ꯀꯟꯁꯦꯀ꯭ꯋꯦꯟꯁ꯫ ꯑꯗꯨꯅ ꯃꯍꯩ ꯍꯥꯏꯕ ꯃꯇꯝꯗꯗꯤ ꯋꯥꯔꯗ ꯃꯤꯅꯤꯡꯁꯦ, ꯍꯥꯏꯗꯤ ꯋꯥꯍꯟꯊꯣꯛꯁꯦ ꯑꯅꯤ ꯊꯣꯛꯅ ꯂꯥꯛꯏ꯫ ꯑꯃꯅ ꯀꯔꯤꯅꯣ ꯍꯥꯏꯕꯗ ꯎꯍꯩ ꯍꯥꯏꯕꯁꯤꯃ ꯂꯥꯛꯑꯦ, ꯑꯃꯅ ꯑꯐ ꯐꯠꯇ ꯐꯜ ꯑꯗꯣ ꯑꯗꯨꯁꯨ ꯃꯍꯩ ꯍꯥꯏꯔꯒ ꯈꯪꯅꯩ꯫ ꯃꯔꯝ ꯑꯁꯤꯅ ꯐꯣꯂꯤꯡ ꯇꯣꯟ ꯑꯃꯁꯨꯡ ꯔꯥꯏꯖꯤꯡ ꯇꯣꯟ ꯑꯣꯏꯅ ꯅꯩꯅꯔꯛꯄ ꯃꯇꯝꯗ ꯆꯩꯇꯞꯁꯤꯗꯩꯗ ꯔꯥꯏꯖꯤꯡ ꯇꯣꯟ ꯑꯣꯏꯔꯒꯅ ꯇꯝꯗꯨꯅ ꯐꯪꯕ ꯂꯧꯁꯤꯡ ꯈꯪꯅꯔꯦ꯫ ꯑꯗꯣ ꯃꯍꯩ ꯍꯥꯏꯅ ꯐꯣꯂꯤꯡ ꯇꯣꯟ ꯑꯣꯏꯇꯥꯔꯒꯗꯤ, ꯁꯤꯗ ꯃꯍꯩ ꯍꯥꯏꯅ ꯔꯥꯏꯖꯤꯡ ꯇꯣꯟ ꯑꯣꯏꯕ ꯃꯇꯝꯗꯗꯤ ꯇꯝꯗꯨꯅ ꯐꯪꯕ ꯃꯍꯩ ꯑꯣꯏꯔꯦ꯫ ꯑꯗꯨꯕꯨ ꯐꯣꯂꯤꯡ ꯇꯣꯟ ꯑꯣꯏꯕ ꯃꯇꯝꯗꯗꯤ ꯃꯍꯩ ꯍꯥꯏꯕ ꯃꯇꯝꯗꯤ ꯋꯥꯍꯟꯊꯣꯛ ꯑꯅꯤ ꯂꯩꯔꯦ꯫ ꯎꯍꯩ ꯍꯥꯏꯕ ꯑꯃ, ꯑꯐ ꯐꯠꯇ ꯐꯜ ꯍꯥꯏꯕ ꯑꯃ꯫ ꯃꯔꯝ ꯑꯁꯤꯅ ꯑꯩꯈꯣꯏꯅ ꯃꯤꯇꯩꯂꯣꯟꯒꯤ ꯋꯥꯍꯩ ꯏꯕ ꯃꯇꯝꯗ, ꯆꯩꯇꯞ ꯏꯕ ꯃꯇꯝꯗ ꯂꯨꯝ ꯍꯥꯞꯄꯒ ꯐꯣꯂꯤꯡ ꯇꯣꯟ ꯑꯣꯏ, ꯂꯨꯝ ꯍꯥꯞꯇ꯭ꯔꯒꯅ ꯔꯥꯏꯖꯤꯡ ꯇꯣꯟ ꯑꯣꯏ ꯍꯥꯏꯕꯁꯦ ꯑꯩꯈꯣꯏꯅ ꯃꯑꯣꯡ ꯇꯥꯅ ꯅꯤꯡꯊꯤꯅ ꯈꯪꯕ ꯗꯔꯀꯥꯔ ꯑꯣꯏ꯫ ꯅꯠꯇ꯭ꯔꯒꯗꯤ ꯐꯣꯂꯤꯡ ꯇꯣꯟ ꯍꯥꯞꯂꯣꯏꯗꯕꯗ ꯍꯥꯞꯆꯟꯕ, ꯍꯥꯞꯀꯗꯕꯗ ꯍꯥꯞꯇ ꯇꯥꯔꯒꯗꯤ ꯋꯥꯍꯟꯊꯣꯛꯁꯤꯡ ꯑꯗꯣ ꯂꯥꯟꯅ ꯆꯠꯈꯤꯒꯅꯤ꯫ ꯃꯔꯝ ꯑꯗꯨꯅ ꯐꯣꯂꯤꯡ ꯇꯣꯟ ꯑꯃꯁꯨꯡ ꯔꯥꯏꯖꯤꯡ ꯇꯣꯟ, ꯍꯥꯏꯕꯗꯤ ꯑꯔꯨꯝꯕ ꯑꯃꯁꯨꯡ ꯑꯌꯥꯡꯕꯁꯤꯡ ꯑꯁꯦ ꯑꯩꯈꯣꯏꯅ ꯃꯑꯣꯡ ꯇꯥꯅ ꯈꯪꯐꯝ ꯊꯣꯛꯏ ꯍꯥꯏꯅ ꯈꯟꯖꯩ꯫ ꯅꯠꯇ꯭ꯔꯒꯗꯤ ꯑꯩꯈꯣꯏꯗ ꯋꯥꯍꯩ ꯑꯃ ꯏꯕ ꯃꯇꯝꯗ ꯋꯥꯍꯟꯊꯣꯛ ꯂꯥꯟꯅ ꯆꯠꯈꯤꯕ ꯌꯥꯕꯒꯤ ꯐꯤꯕꯝ ꯑꯗꯣ ꯂꯩ꯫ ꯃꯇꯥꯡꯁꯤꯗ ꯑꯃꯨꯛꯅ ꯍꯥꯏꯖꯕꯗ, ꯄꯥꯟꯕ ꯍꯥꯏꯕꯗ AA ꯍꯥꯏꯕꯁꯤꯅ ꯔꯥꯏꯖꯤꯡ ꯇꯣꯟꯅꯤ, ꯑꯌꯥꯡꯕ ꯈꯪꯅꯩ, ꯑꯋꯥꯡꯕ ꯈꯪꯅꯩ, ꯑꯁꯥꯡꯕ ꯈꯪꯅꯩ꯫ ꯄꯟꯕ ꯍꯥꯏꯇꯥꯔꯒꯗꯤ A ꯑꯃꯈꯛꯇꯪ ꯑꯣꯏꯇꯥꯔꯒꯗꯤ ꯐꯣꯂꯤꯡ ꯇꯣꯟ, ꯑꯔꯨꯝꯕ, ꯑꯅꯦꯝꯕ, ꯑꯇꯦꯟꯕ ꯈꯪꯅꯩ꯫ ꯃꯇꯥꯡ ꯑꯁꯤꯗ ꯉꯁꯤꯒꯤ ꯑꯣꯏꯅꯗꯤ ꯃꯤꯇꯩꯂꯣꯟꯒꯤ ꯋꯥꯍꯩ ꯊꯪꯅꯥꯎ, ꯃꯤꯇꯩꯂꯣꯟꯒꯤ ꯋꯥꯍꯩ ꯃꯊꯪ ꯃꯅꯥꯎ ꯏꯪꯂꯤꯁꯇ ꯍꯥꯏꯔꯒ ꯃꯤꯇꯩꯂꯣꯟ ꯗꯤꯛꯁꯅꯥꯔꯤ ꯅꯩꯅꯖꯕ ꯂꯣꯏꯖꯔꯦ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔꯁ ꯍꯥꯏꯅ ꯀꯧꯖꯩ꯫ ꯆꯦꯅꯦꯜ ꯑꯁꯤꯕꯨ ꯌꯦꯡꯕꯤꯔꯤꯕ ꯈꯨꯗꯤꯡꯃꯛ ꯉꯥꯡꯈꯝ ꯄ꯭ꯔꯃꯦꯁꯣꯔꯅ ꯏꯀꯥꯏ ꯈꯨꯝꯅꯕ ꯎꯠꯆꯔꯤ꯫ ꯍꯧꯖꯤꯛꯀꯤꯗꯤ ꯃꯇꯥꯡ ꯑꯁꯤꯗ ꯃꯤꯇꯩꯂꯣꯟꯒꯤ ꯋꯥꯍꯩ ꯊꯪꯅꯥꯎ ꯂꯧꯁꯤꯟꯖꯕ, ꯅꯩꯅꯖꯕ ꯂꯣꯏꯖꯔꯦ꯫ ꯃꯊꯪꯒꯤ ꯑꯞꯂꯣꯗ ꯇꯧꯕ ꯃꯇꯝꯗ ꯑꯩꯈꯣꯏ ꯄꯨꯟꯅ ꯑꯃꯨꯛ ꯎꯅꯃꯤꯟꯅꯁꯤ꯫ ꯄꯨꯝꯅꯃꯛꯄꯨ, ꯌꯦꯡꯕꯤꯔꯤꯕ ꯄꯨꯝꯅꯃꯛꯄꯨ ꯉꯥꯡꯈꯝ ꯄ꯭ꯔꯃꯦꯁꯣꯔꯅ ꯏꯀꯥꯏ ꯈꯨꯝꯅꯕ ꯎꯠꯆꯔꯤ꯫